ꯁꯥꯝ ꯑꯣꯏꯔꯤꯁꯤꯅ ꯑꯩꯈꯣꯏ ꯔꯦꯝ ꯋꯥꯛ ꯊꯣꯛꯄꯁꯦ ꯀꯌꯥꯔꯛꯇꯤ ꯊꯣꯛꯍꯜꯂꯤ, ꯑꯗꯣ ꯀꯌꯥꯔꯛ ꯗ꯭ꯔꯦꯁ ꯆꯦꯟꯖ ꯇꯧꯏ, ꯅꯁꯥ ꯅꯁꯥꯒꯤ ꯇꯧꯔꯒ ꯂꯩꯔꯤꯔꯥ, ꯀꯃꯥꯏꯅ ꯇꯧꯏ? ꯃꯦꯀꯞ ꯇꯧꯕ ꯂꯩꯗꯅꯀꯣ, ꯍꯥꯏꯗꯤ ꯗ꯭ꯔꯦꯁ, ꯑꯗꯒꯤꯗꯤ ꯃꯥꯒꯤ ꯁꯤꯒꯨꯝꯕꯁꯤꯡꯁꯦ ꯅꯣꯏ ꯅꯁꯥꯒꯤꯔꯥ? ꯑꯩꯈꯣꯏ ꯑꯁꯥꯝꯗꯒꯤꯗꯤ ꯃꯤ ꯀꯌꯥ ꯂꯥꯛꯏ? ꯑꯗꯣ ꯑꯩ ꯏꯇꯣꯝꯇ ꯆꯥꯛ ꯆꯥꯔꯦ, ꯏꯀꯥꯏ ꯏꯀꯥꯏꯅ ꯁꯨꯝ ꯆꯥꯔꯦ꯫ Hello, this is Bala Hijam. Congratulations, Dr. Pushpita Singha, on winning Mrs. India World Dazzle and Mrs. Assam. Wishing you the best for your future endeavors. Hope you continue to shine and may you reap the fruits of success today and always. Congratulations once again. Hello everyone, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯒꯤ ꯚꯤꯗꯤꯑꯣꯁꯤꯒ ꯑꯩꯅ ꯃꯌꯥꯝꯗ ꯎꯠꯆꯗꯣꯏꯁꯦ ꯃꯤꯁ ꯏꯟꯗꯤꯌꯥ ꯋꯥꯔꯜꯗ ꯗꯦꯖꯜ 2022ꯒꯤ ꯁꯦꯀꯦꯟ ꯔꯅꯔ ꯑꯞ ꯑꯣꯏꯈꯤꯕ ꯃꯧꯒꯤ ꯁꯤꯡꯗ ꯑꯣꯏꯔꯕꯤ ꯑꯃꯅ ꯏꯍꯥꯟ ꯍꯥꯟꯅ ꯑꯩꯈꯣꯏꯒꯤ ꯑꯁꯥꯝꯒꯤ ꯑꯁꯤꯒꯨꯝꯕ ꯃꯤꯡꯆꯠ ꯑꯃ ꯄꯨꯔꯛꯄ꯫ ꯃꯥꯒꯤ ꯃꯃꯤꯡꯗꯤ ꯗꯣꯛꯇꯔ ꯄꯨꯁꯄꯤꯇꯥ, ꯑꯗꯨꯒ ꯑꯩꯅ ꯍꯥꯏꯔꯒꯗꯤ ꯆꯤꯆꯦ ꯑꯗꯨꯝ ꯍꯥꯏꯔꯒꯦꯕꯀꯣ꯫ ꯑꯗꯣ ꯉꯁꯤꯗꯤ ꯑꯩ ꯃꯣꯏꯒꯤ ꯃꯅꯥꯛꯇ ꯆꯠꯇꯣꯏꯅꯤ ꯃꯌꯥꯝ꯫ ꯑꯗꯣ ꯑꯥꯗ ꯆꯠꯂꯒ ꯀꯃꯥꯏ ꯀꯃꯥꯏ ꯇꯧꯕꯗꯣ ꯃꯌꯥꯝꯗ ꯎꯠꯆꯔꯛꯀꯦ꯫ ꯃꯥꯒꯤ ꯖꯔꯅꯤꯗꯣ ꯀꯃꯥꯏꯅ ꯇꯧꯔꯛꯏ, ꯀꯃꯥꯏ ꯀꯩꯀꯩ ꯇꯧꯏ ꯍꯥꯏꯕꯗꯣ ꯑꯩ ꯃꯌꯥꯝꯗ ꯃꯉꯣꯟꯗꯒꯤ ꯍꯪꯉꯒ ꯃꯁꯥꯃꯛꯇꯒꯤ ꯇꯥꯃꯤꯟꯅꯔꯁꯤ, ꯀꯃꯥꯏ ꯀꯃꯥꯏ ꯇꯧꯕꯗꯣ ꯃꯌꯥꯝ ꯌꯦꯡꯃꯤꯟꯅꯔꯁꯤꯕꯀꯣ꯫ ꯑꯩꯒꯤꯁꯨ ꯑꯍꯥꯟꯕ ꯐꯥꯔꯁ ꯇꯥꯏꯝꯅꯤ ꯃꯉꯣꯟꯗ ꯆꯤꯆꯦꯁꯤꯒ ꯍꯪꯗꯣꯏ ꯀꯣꯏꯁꯟꯁꯦ꯫ ꯑꯗꯣ ꯃꯌꯥꯝꯅ ꯑꯁꯣꯏꯕ ꯌꯥꯎꯔꯁꯨ ꯉꯥꯛꯄꯤꯌꯣ꯫ ꯑꯗꯣ ꯍꯧꯖꯤꯛ ꯆꯠꯂꯁꯤ ꯂꯥꯛꯑꯣ, ꯑꯗꯨꯒ ꯆꯠꯂꯒ ꯃꯣꯏꯒꯤ ꯃꯌꯨꯝꯗ ꯑꯣꯏꯅ ꯍꯪꯉꯨꯔꯁꯤꯕꯀꯣ꯫ ꯈꯨꯔꯨꯝꯖꯔꯤ ꯃꯌꯥꯝ, ꯑꯩꯒꯤ ꯃꯤꯡ ꯄꯨꯁꯄꯤꯇꯥ ꯁꯤꯡ ꯀꯧꯏ꯫ ꯑꯩꯁꯦ ꯍꯟꯗꯛ 2022 ꯑꯦꯄ꯭ꯔꯤꯜ 30ꯗ ꯑꯦꯋꯥꯔꯗ ꯑꯅꯤ, ꯀ꯭ꯔꯥꯎꯟ ꯑꯅꯤꯒ ꯄꯨꯅ ꯂꯥꯛꯆꯕꯅꯤ꯫ ꯑꯃꯅ ꯗꯦꯖꯜ ꯑꯦꯂꯤꯠ ꯃꯤꯁꯦꯁ ꯏꯟꯗꯤꯌꯥ ꯋꯥꯔꯜꯗ 2022ꯒꯤ ꯁꯦꯀꯦꯟ ꯔꯅꯔ ꯑꯞ, ꯑꯃꯅ ꯃꯤꯁꯦꯁ ꯑꯁꯥꯝ 2022꯫ ꯃꯌꯥꯝꯗꯣ ꯉꯁꯤ ꯑꯩꯅ ꯃꯌꯥꯝꯗ ꯎꯠꯆꯗꯣꯔꯤꯁꯦ ꯗꯦꯖꯜ ꯃꯤꯁꯦꯁ ꯏꯟꯗꯤꯌꯥ ꯋꯥꯔꯜꯗꯒꯤ ꯁꯦꯀꯦꯟ ꯔꯅꯔ ꯑꯞ ꯑꯣꯏꯈꯤꯕ, ꯑꯗꯨꯒ ꯂꯣꯏꯅꯅ ꯃꯤꯁꯦꯁ ꯑꯁꯥꯝ 2022ꯒꯤꯁꯨ ꯋꯤꯅꯔ ꯑꯣꯏꯅ ꯂꯥꯛꯑꯕ ꯗꯣꯛꯇꯔ ꯄꯨꯁꯄꯤꯇꯥ, ꯑꯩꯒꯤꯅ ꯆꯤꯆꯦ ꯑꯗꯨꯝ ꯍꯥꯏꯔꯒꯦꯕꯀꯣ꯫ ꯑꯍꯥꯟꯕꯃꯛꯇꯗ ꯆꯤꯆꯦꯕꯨ ꯀꯣꯡꯒ꯭ꯔꯦꯆꯨꯂꯦꯠ꯫ Thank you. ꯑꯗꯣ, ꯑꯗꯨꯒ ꯆꯤꯆꯦꯗꯒꯤ ꯑꯩꯅ ꯉꯁꯤ ꯀꯣꯏꯁꯟ ꯈꯔ ꯃꯌꯥꯝꯗ ꯍꯪꯉꯒ ꯃꯌꯥꯝꯗ ꯈꯪꯍꯟꯖꯔꯛꯀꯦꯕꯀꯣ꯫ ꯑꯗꯣ ꯑꯩꯅ ꯃꯌꯥꯝꯗ ꯍꯪꯖꯗꯣꯏꯁꯦ ꯀꯩ ꯀꯩꯅꯣ ꯍꯥꯏꯕꯗꯣ ꯃꯌꯥꯝꯁꯦ ꯇꯥꯃꯤꯟꯅꯔꯁꯤ꯫ ꯆꯤꯆꯦꯗꯒꯤ ꯑꯩꯅ ꯑꯍꯥꯟꯕ ꯈꯪꯅꯤꯡꯉꯤꯁꯦ, ꯍꯥꯏꯗꯤ ꯆꯤꯆꯦꯒꯤ ꯖꯔꯅꯤꯁꯦ ꯀꯃꯥꯏꯅ ꯇꯧꯅ ꯑꯍꯥꯟꯕꯗ ꯁ꯭ꯇꯥꯔꯠ ꯑꯣꯏꯈꯤꯕꯅꯣ, ꯀꯃꯥꯏꯅ ꯇꯧꯅ ꯋꯥꯈꯜꯗ ꯂꯥꯛꯈꯤꯕꯅꯣ, ꯀꯃꯥꯏꯅ ꯇꯧꯈꯤꯕꯅꯣ, ꯑꯗꯨꯒꯤ ꯃꯇꯥꯡꯗ ꯈꯤꯇꯪ ꯍꯥꯏꯔꯣ꯫ ꯍꯥꯏꯖꯔꯒꯦ꯫ ꯑꯩꯒꯤ ꯍꯥꯟꯅꯒꯤ ꯕꯦꯛꯒ꯭ꯔꯥꯎꯟ ꯃꯣꯗꯦꯂꯤꯡꯗꯤ ꯅꯠꯇꯦ, ꯑꯗꯨꯁꯨ ꯑꯩꯅꯗꯤ ꯄꯥꯝꯗꯤ ꯄꯥꯝꯖꯕ꯫ ꯑꯗꯨ ꯅꯣꯡꯃ ꯑꯩꯅ ꯐꯦꯁꯕꯨꯛ ꯍꯥꯡꯕꯁꯤꯗ ꯗꯦꯖꯜ ꯃꯤꯁꯦꯁ ꯏꯟꯗꯤꯌꯥ ꯋꯥꯔꯜꯗ 2022ꯒꯤ ꯔꯦꯖꯤꯁꯇ꯭ꯔꯦꯁꯟ ꯆꯠꯂꯝꯕ꯫ ꯑꯗꯣ ꯔꯦꯖꯤꯁꯇ꯭ꯔꯦꯁꯟ ꯆꯠꯄꯩ ꯈꯜꯂꯦ, ꯑꯩ ꯑꯝꯇ ꯑꯦꯄ꯭ꯂꯥꯏ ꯇꯧ ꯌꯦꯡꯒꯦ꯫ ꯑꯗ ꯑꯦꯄ꯭ꯂꯥꯏ ꯇꯧꯔ ꯌꯦꯡꯉꯦ꯫ ꯑꯗꯨ ꯃꯇꯨꯡꯗ ꯑꯣꯗꯤꯁꯟ ꯇꯧꯔꯦ꯫ ꯑꯣꯗꯤꯁꯟꯒꯤ ꯗꯦꯠ ꯑꯃ ꯄꯤꯔꯦ꯫ ꯑꯣꯗꯤꯁꯟ ꯗꯦꯠ ꯄꯤꯔ ꯃꯇꯨꯡꯗ ꯃꯣꯏꯅ ꯑꯩꯒꯤ ꯑꯣꯗꯤꯁꯟ ꯂꯧ ꯂꯣꯏꯔꯒ ꯃꯣꯏꯅ ꯑꯩꯁꯦ ꯐꯥꯏꯅꯦꯂꯤꯁꯅꯤ ꯍꯥꯏꯅ ꯁꯤꯂꯦꯛꯁꯟ ꯂꯥꯛꯑꯦ꯫ ꯁꯤꯂꯦꯛꯁꯟ ꯂꯥꯛꯑ ꯃꯇꯨꯡꯗ ꯑꯩ ꯍꯔꯥꯎꯕ ꯂꯣꯏꯔꯦ꯫ ꯑꯁꯤ ꯃꯣꯏꯒꯤ ꯁꯤꯂꯦꯛꯁꯟ ꯂꯥꯛꯑ ꯃꯇꯨꯡꯗ ꯃꯣꯏ ꯗꯦꯠꯁꯤꯅ 27ꯗꯩꯅ ꯗꯦꯠ 30 ꯐꯥꯎ ꯑꯣꯏꯗꯣꯏꯕ꯫ ꯑꯗꯣ ꯑꯩꯗꯤ ꯍꯥꯏꯅꯤꯡꯉꯥꯏ ꯂꯩꯇ꯭ꯔꯦ, ꯍꯔꯥꯎꯕꯗ꯫ ꯂꯥꯏꯐꯀꯤ ꯐꯥꯔꯁ ꯇꯥꯏꯝꯅꯤ, ꯐꯥꯔꯁ ꯇꯥꯏꯝ ꯑꯦꯛꯁꯄꯤꯔꯤꯌꯦꯟꯁꯅꯤ꯫ ꯑꯗꯨꯒ ꯑꯩ 26ꯇ ꯆꯠꯂꯦ ꯑꯩ ꯗꯤꯜꯂꯤꯗ꯫ ꯑꯗꯨꯒ ꯆꯤꯆꯦꯅ ꯑꯥꯗ ꯆꯠꯂꯒ ꯃꯣꯏꯒꯤ ꯑꯥꯗ ꯀꯃꯥꯏ ꯀꯃꯥꯏ ꯇꯧꯕ, ꯍꯥꯏꯗꯤ ꯃꯣꯏꯒꯤ ꯏꯚꯦꯟꯠꯁꯤꯡ ꯀꯃꯥꯏ ꯀꯃꯥꯏꯅ ꯀꯩ ꯀꯩ ꯅꯣꯏꯗ ꯇꯥꯁꯛ ꯄꯤꯕꯁꯤꯡꯗꯣ ꯑꯗꯨꯒꯤ ꯃꯇꯥꯡꯗꯁꯨ ꯈꯤꯇꯪ ꯍꯥꯏꯔꯣ꯫ ꯑꯩꯅ 27ꯁꯤꯒ ꯆꯠꯂꯦ꯫ ꯆꯠꯂ ꯃꯇꯨꯡꯗ ꯃꯌꯥꯝ ꯎꯅꯔꯛꯄ ꯃꯇꯝꯗ ꯑꯩꯅ ꯈꯪꯉꯦ ꯃꯣꯏ ꯂꯥꯛꯏꯕ 14, ꯑꯩꯒ ꯂꯣꯏꯅ, ꯑꯩꯒ ꯊꯥꯔꯒ ꯃꯤ 15ꯅꯤ ꯑꯣꯜ ꯑꯣꯚꯔ ꯏꯟꯗꯤꯌꯥꯗꯩ꯫ 14ꯈꯛ ꯂꯥꯛꯄꯁꯤꯅ ꯃꯥꯏ ꯃꯥꯏꯒꯤ ꯁ꯭ꯇꯦꯠꯇ ꯃꯤꯁꯦꯁ ꯋꯤꯅꯔꯁ ꯉꯥꯛꯇ ꯑꯣꯏꯔꯝꯕ꯫ ꯑꯩ ꯏꯁꯥꯗ ꯊꯨꯛ ꯂꯥꯎꯕ ꯑꯃ ꯐꯥꯎꯔꯦ꯫ ꯉꯝꯗꯣꯏꯔꯥ ꯉꯝꯃꯣꯏꯗꯣꯏꯔꯥ ꯃꯣꯏ ꯃꯌꯥꯝꯁꯦ ꯑꯩꯅ ꯀꯔꯤꯝ ꯈꯪꯗꯕ, ꯃꯣꯏꯅ ꯍꯦꯛꯇ ꯃꯣꯗꯦꯂꯤꯡ ꯕꯦꯛꯒ꯭ꯔꯥꯎꯟꯗꯩ ꯂꯥꯛꯄ꯫ ꯑꯗꯨ ꯃꯇꯨꯡꯗ ꯐꯔꯦ, ꯖꯍꯥꯁꯨ ꯑꯣꯏꯔꯁꯅꯨ, ꯑꯩ ꯑꯩꯒꯤ 100% ꯄꯤꯅꯤ, ꯉꯝ ꯉꯝꯗꯕꯗꯤ ꯀꯣꯟꯅ ꯋꯥꯔꯤꯅꯤ꯫ ꯆꯠꯂꯦ꯫ 27ꯗ ꯃꯣꯏꯒꯤ ꯐꯥꯔꯁ ꯒ꯭ꯔꯨꯃꯤꯡ ꯁꯦꯁꯟ ꯍꯧꯔꯦ꯫ ꯒ꯭ꯔꯨꯃꯤꯡ ꯁꯦꯁꯟ ꯍꯧꯔ ꯃꯇꯨꯡꯗ ꯑꯩꯈꯣꯏꯗ ꯇꯥꯛꯑꯦ, ꯀꯃꯥꯏꯅ ꯆꯠꯀꯅꯤ, ꯀꯃꯥꯏꯅ ꯈꯣꯠꯀꯅꯤ, ꯅꯪ ꯀꯃꯥꯏꯅ ꯐꯝꯒꯅꯤ, ꯀꯃꯥꯏꯅ ꯇꯧꯅ ꯅꯁꯥ ꯅꯁꯥ ꯄ꯭ꯔꯖꯦꯟ ꯇꯧꯅꯤ꯫ ꯑꯗꯨ ꯃꯣꯏ 28ꯇ ꯑꯃꯨꯛ ꯑꯩꯈꯣꯏ ꯁꯦꯁꯟ ꯍꯧꯔꯦ, ꯑꯗꯨꯒ ꯔꯥꯎꯟꯁꯨ ꯍꯧꯒꯠꯂꯦ, ꯔꯦꯝꯞ ꯋꯥꯛ ꯇꯧꯔꯦ꯫ 29ꯗꯅ ꯑꯩꯈꯣꯏꯒꯤ ꯇꯦꯂꯦꯟ ꯔꯥꯎꯟ ꯑꯃ ꯂꯩ꯫ ꯇꯦꯂꯦꯟ ꯔꯥꯎꯟꯗꯨꯗ ꯑꯩꯅ ꯀꯩꯗꯧꯁꯤꯒꯦ ꯍꯥꯏꯅ ꯈꯜꯂꯦ꯫ ꯃꯥꯏ ꯃꯥꯏꯒꯤꯗꯤ ꯀ꯭ꯔꯤꯌꯦꯇꯤꯞ ꯂꯩ꯫ ꯑꯩꯒꯤ ꯃꯤꯇꯩꯒꯤ ꯑꯗꯨꯛ ꯐꯖꯔꯕ ꯊꯣꯏꯕꯤꯒꯤ ꯗ꯭ꯔꯦꯁꯁꯦ ꯁꯦꯠꯇꯅ ꯑꯩꯅ ꯅꯨꯃꯤꯗꯥꯡ ꯋꯥꯏꯒꯤ ꯋꯥꯏꯔꯝꯗꯣ ꯖꯒꯣꯏ ꯃꯇꯦꯛ ꯑꯃ ꯇꯧꯔꯦ꯫ ꯑꯗꯨꯒꯤ ꯐꯣꯇꯣꯁ, ꯚꯤꯗꯤꯑꯣꯁꯇꯤ ꯂꯩꯒꯗ꯭ꯔꯥ? ꯐꯣꯇꯣꯁꯄꯨꯗꯤ ꯂꯩꯅꯤ, ꯚꯤꯗꯤꯑꯣꯁꯄꯨꯗꯤ ꯑꯩꯒ ꯂꯣꯏꯅꯅ ꯃꯤ ꯑꯝꯇ ꯌꯥꯎꯗꯕꯅꯤꯅ ꯚꯤꯗꯤꯑꯣꯁꯇꯤ ꯂꯩꯇꯦ꯫ ꯑꯗꯣ ꯐꯣꯇꯣꯁꯇꯣ ꯑꯩꯉꯣꯟꯗ ꯀꯣꯟꯅ ꯁꯤꯌꯔ ꯇꯧꯔꯣꯀꯣ, ꯑꯩ ꯃꯌꯥꯝꯗꯁꯨ ꯎꯠꯆꯔꯛꯀꯦ꯫ ꯆꯤꯆꯦ ꯑꯇꯣꯞꯄ ꯄꯥꯔꯇꯤꯁꯤꯄꯦꯠ ꯇꯧꯈꯤꯕꯗꯤ ꯃꯃꯥꯡꯗ ꯂꯩꯈꯤꯗꯦꯅꯦꯀꯣ? ꯂꯩꯇꯦ, ꯁꯤ ꯑꯍꯥꯟꯕꯅꯤ꯫ ꯑꯍꯥꯟꯕ ꯑꯦꯛꯁꯄꯤꯔꯤꯌꯦꯟꯁꯇ ꯑꯍꯥꯟꯕ ꯃꯥꯏ ꯄꯥꯛꯑꯒ ꯂꯥꯛꯏꯅꯦ ꯃꯌꯥꯝ꯫ ꯑꯗꯨꯁꯨ ꯑꯩꯈꯣꯏꯒꯤ ꯑꯁꯥꯝꯒꯤ ꯃꯅꯨꯡꯗ ꯏꯍꯥꯟ ꯍꯥꯟꯕꯅꯦꯕꯀꯣ, ꯌꯥꯝꯅ ꯑꯩꯈꯣꯏꯒꯤ ꯆꯥꯎꯊꯣꯛꯆꯅꯤꯡꯉꯥꯏ ꯑꯣꯏꯕ, ꯄ꯭ꯔꯥꯎꯗ ꯐꯤꯜ ꯑꯣꯏꯕ ꯀꯩꯅꯣꯅꯦꯕ, ꯃꯧꯗ ꯑꯗꯨꯁꯨꯀꯣ, ꯃꯤꯁꯦꯁꯇ ꯁꯨꯃꯥꯏꯅ ꯍꯥꯏꯗꯤ ꯄꯨꯔꯛꯄꯁꯦ ꯆꯤꯆꯦꯅ ꯑꯍꯥꯟꯕꯅꯦꯕꯀꯣ, ꯑꯗꯨꯅ ꯌꯥꯝ ꯁꯥꯊꯤꯅ ꯑꯩꯈꯣꯏ ꯍꯔꯥꯎꯋꯦ꯫ ꯑꯗꯨꯒ ꯃꯇꯨꯡꯗ ꯆꯤꯆꯦ ꯁꯨꯃꯥꯏꯅ ꯁꯤꯒꯨꯝꯕ ꯏꯚꯦꯟꯠꯁꯦ ꯊꯣꯛꯂꯛꯄ ꯇꯥꯔꯒꯗꯤꯀꯣ, ꯑꯩꯈꯣꯏ ꯁ꯭ꯋꯥꯏꯗ ꯈꯪꯗꯦ, ꯃꯄꯥꯟ ꯂꯝꯗ ꯊꯣꯛꯂꯛꯄ ꯇꯥꯔꯒꯗꯤ ꯄꯥꯔꯇꯤꯁꯤꯄꯦꯠ ꯇꯧꯕꯤꯒꯗ꯭ꯔꯥ, ꯅꯠꯇ꯭ꯔꯒ ꯅꯪꯒꯤ ꯃꯇꯨꯡꯒꯤ ꯂꯥꯏꯐꯇ ꯀꯃꯥꯏꯅ ꯇꯧꯅꯤ? ꯑꯩꯅ winner as a second runner up ꯑꯣꯏ ꯂꯥꯛꯄꯅꯤꯅ ꯑꯩꯁꯦ ꯐꯥꯏꯅꯦꯂꯤꯁ ꯑꯣꯏꯅ ꯃꯤꯁꯦꯁ ꯌꯨꯅꯤꯚꯔꯁ 2023ꯒꯤ ꯑꯗꯨꯒ ꯐꯥꯏꯅꯦꯂꯤꯁ ꯑꯣꯏꯅ ꯁꯤꯂꯦꯛꯁꯟ ꯑꯣꯏꯔꯦ꯫ ꯑꯗꯨ ꯗꯤꯁꯦꯝꯕꯔꯗ ꯑꯣꯏꯅꯤ ꯅꯦꯛꯁ ꯌꯔ ꯀꯣꯔꯤꯌꯥꯗ꯫ ꯑꯗꯨ ꯑꯣꯏꯇꯥꯔꯗꯤ ꯌꯥꯝ ꯅꯨꯡꯉꯥꯏꯗꯣꯔꯤ꯫ ꯑꯗꯨ ꯑꯣꯏꯇꯥꯔꯗꯤ ꯃꯌꯥꯝꯁꯨ ꯌꯦꯡꯃꯤꯟꯅꯁꯦꯕꯀꯣ꯫ ꯁꯤꯁꯦ ꯀꯥꯎꯕ ꯌꯥꯄꯣꯠꯇꯦ꯫ ꯀꯣꯔꯤꯌꯥ ꯍꯥꯏꯕꯁꯤꯗꯤ ꯃꯩꯇꯩ ꯃꯤ ꯌꯥꯝ ꯆꯠꯅꯤꯡꯕꯅꯤ꯫ ꯀꯩꯅꯣ ꯍꯥꯏꯗ ꯃꯤ ꯄꯨꯝꯅꯃꯛꯀꯤ ꯐꯦꯚꯣꯔꯤꯠꯅꯤ꯫ ꯑꯗꯨ ꯃꯐꯝꯗꯣ ꯑꯦꯛꯗꯝ ꯄꯜꯂꯛꯄꯗꯅꯦ ꯌꯥꯝ ꯑꯦꯛꯁꯥꯏꯇꯦꯠ ꯑꯣꯏꯕ ꯐꯥꯎꯔꯦꯕꯀꯣ꯫ ꯑꯗꯣ ꯆꯤꯆꯦꯒꯤ ꯍꯧꯖꯤꯛꯀꯤ ꯅꯪꯒꯤ ꯂꯥꯏꯐꯀꯤ, ꯍꯥꯏꯗꯤ ꯅꯪ ꯍꯧꯖꯤꯛ ꯍꯧꯖꯤꯛ ꯀꯩ ꯇꯧꯔꯤ, ꯑꯗꯨꯒ ꯀꯃꯥꯏ ꯀꯃꯥꯏ ꯇꯧꯔꯤ, ꯑꯗꯨꯁꯨ ꯑꯝꯇ ꯍꯥꯏꯌꯨ꯫ ꯍꯧꯖꯤꯛ ꯍꯧꯖꯤꯛꯇꯤ ꯑꯩ ꯂꯈꯤꯄꯨꯔ ꯍꯣꯁꯄꯤꯇꯥꯜꯗ ꯁꯨꯔꯤ, ꯍꯦꯜꯊ ꯑꯣꯐꯤꯁꯥꯔ ꯑꯣꯏꯅ꯫ ꯑꯗꯨꯒ ꯑꯩꯗꯤ ꯑꯩꯉꯣꯟꯗ ꯀꯔꯤꯝ ꯃꯦꯀꯞ ꯋꯦꯀꯞ ꯑꯩ ꯀꯔꯤꯝ ꯇꯧꯕ ꯍꯩꯖꯗꯦ꯫ ꯑꯩ ꯍꯤꯜ ꯇꯣꯡꯕꯁꯨ ꯍꯩꯇꯦ꯫ ꯑꯥꯗ ꯆꯠꯂꯒ ꯑꯩ ꯃꯣꯏ ꯃꯔꯛꯇ ꯎꯕꯗ ꯑꯩꯗꯤ ꯃꯣꯏ ꯃꯔꯛꯇ ꯀꯝꯄꯤꯇꯤꯁꯟ ꯄꯤꯕꯗ ꯑꯩ ꯀꯤꯕꯨ ꯀꯤꯁꯤꯜꯂꯨꯔꯦ꯫ ꯀꯤꯔꯁꯨ ꯁ꯭ꯇꯤꯜ ꯑꯩ ꯏꯁꯥꯗ ꯀꯣꯟꯐꯤꯗꯦꯟꯁ ꯑꯃ ꯂꯩ, ꯑꯩꯅ ꯉꯝꯅꯕ ꯑꯃ ꯇꯧꯅꯤ ꯍꯥꯏꯅ꯫ ꯏꯪꯂꯤꯁꯇ ꯍꯥꯏꯕ ꯑꯃ ꯂꯩ, "If you believe in yourself, you will be unstoppable." ꯍꯥꯏꯕꯗꯤ ꯅꯪꯅ ꯅꯁꯥ ꯊꯥꯖꯔꯗꯤ ꯀꯔꯤꯝꯇ ꯅꯪꯅ ꯁꯪꯁꯥꯔꯁꯤꯗ ꯉꯝꯗꯕ ꯑꯝꯇ ꯂꯩꯇꯦ꯫ ꯃꯥꯅꯤ, ꯃꯥꯅꯤ꯫ ꯆꯨꯝꯃꯤ, ꯁꯤ ꯋꯥꯁꯦ ꯌꯥꯝ ꯁꯥꯊꯤꯅ ꯆꯨꯝꯃꯤ꯫ ꯑꯗꯣ ꯆꯤꯆꯦꯒꯤ ꯏꯃꯨꯡ ꯃꯅꯨꯡꯒꯤ ꯃꯇꯥꯡꯗꯁꯨ ꯈꯤꯇꯪ ꯍꯥꯏꯕꯤꯔꯣ꯫ ꯅꯪꯒꯤ ꯏꯃꯨꯡ ꯃꯅꯨꯡ, ꯅꯪꯒꯤ ꯏꯟꯂꯣꯁꯀꯤ ꯃꯇꯥꯡꯗꯁꯨ, ꯑꯗꯒꯤ ꯅꯪꯒꯤ ꯐꯦꯃꯤꯂꯤ ꯀꯩꯀꯥ ꯄꯨꯝꯅꯃꯛꯀꯤ ꯃꯇꯥꯡꯗ꯫ ꯍꯥꯏꯒꯦ꯫ ꯑꯩꯒ ꯂꯩꯃꯤꯟꯅꯔꯤꯁꯦ ꯍꯧꯖꯤꯛ ꯑꯩꯒꯤ ꯍꯁꯕꯦꯟꯅꯦ, ꯑꯩꯒꯤ ꯏꯆꯥꯅꯨꯄꯥ ꯆꯍꯤ 8 ꯑꯃ ꯐꯥꯔꯦ, ꯑꯗꯩ ꯏꯆꯥꯅꯨꯄꯤꯗꯨꯅ ꯆꯍꯤ 1 ꯃꯈꯥꯏ꯫ ꯑꯗꯩ ꯏꯅꯦꯝꯕꯣꯛ ꯑꯃ ꯂꯩ, ꯃꯥꯁꯦ ꯄꯦꯔꯥꯂꯥꯏꯁ ꯑꯣꯏꯅ ꯐꯃꯨꯡꯗ ꯇꯥꯅ ꯂꯩ꯫ ꯃꯣꯏ ꯑꯩꯈꯣꯏ ꯁꯤꯗꯅꯤ ꯂꯩꯔꯤꯁꯦ꯫ ꯌꯥꯝ ꯅꯨꯡꯉꯥꯏꯔꯦ꯫ ꯑꯗꯨꯒ ꯆꯤꯆꯦꯅ ꯍꯧꯖꯤꯛ ꯊꯕꯛ ꯑꯃ ꯃꯁꯥꯒꯤ ꯇꯧ ꯇꯧꯅ ꯅꯪꯅ ꯑꯇꯣꯞꯄ ꯑꯃꯃꯨꯛ ꯁꯨꯃꯥꯏꯅ ꯇꯧꯔꯤꯁꯦ ꯀꯃꯥꯏꯅ ꯃꯦꯅꯦꯖ ꯇꯧꯒꯦ? ꯀꯃꯥꯏꯅ ꯏꯃꯨꯡ ꯃꯅꯨꯡꯁꯨ ꯄꯨꯕ, ꯃꯧ ꯑꯃꯅꯤꯅ ꯏꯃꯨꯡ ꯃꯅꯨꯡꯒꯤ ꯊꯕꯛꯁꯨ ꯌꯥꯝꯅ ꯁꯨꯔꯝꯒꯅꯤ, ꯑꯗꯨꯅ ꯌꯥꯝ ꯋꯥꯔꯝꯒꯅꯤ ꯍꯥꯏꯅ ꯈꯜꯂꯦꯕꯀꯣ꯫ ꯑꯗꯣ ꯃꯦꯅꯦꯖ ꯇꯧꯕꯁꯦ ꯀꯃꯥꯏꯅ ꯇꯧꯏ? ꯑꯗꯨꯁꯨ ꯍꯥꯏꯔꯣ꯫ ꯍꯥꯏꯖꯒꯦ꯫ ꯃꯤꯅ ꯇꯧꯅꯤ ꯍꯥꯏꯅ ꯈꯜꯂꯗꯤ ꯑꯇꯩꯗꯤ ꯃꯥ ꯅꯤꯡꯍꯟꯅ ꯌꯦꯡꯉꯔꯣꯏ꯫ ꯑꯩꯁꯨ ꯁꯤ ꯃꯐꯝꯁꯦ ꯐꯪꯗꯤ ꯐꯥꯏꯅꯦꯂꯤꯁ ꯑꯣꯏꯅ ꯐꯪꯉꯕꯅꯤꯅ, ꯑꯁꯤꯒꯨꯝꯕ ꯑꯣꯄꯣꯔꯆꯨꯅꯤꯇꯤ ꯐꯪꯒꯟꯗꯕꯅꯤꯅ ꯃꯨꯛꯁꯨ ꯃꯨꯛꯅ ꯆꯠꯂꯒꯦ ꯍꯥꯏꯅ ꯆꯠꯄꯅꯦꯕ꯫ ꯑꯣꯏꯔꯁꯨ ꯍꯣꯏ, ꯁꯪꯁꯥꯔꯁꯤꯗꯤ ꯋꯥꯏ꯫ ꯑꯗꯣ ꯍꯁꯕꯦꯟꯅ ꯁꯞꯄꯣꯔꯠ ꯇꯧꯏ, ꯏꯟꯂꯣ ꯁꯞꯄꯣꯔꯠ ꯇꯧꯏ, ꯏꯃꯥ ꯏꯄꯥ ꯁꯞꯄꯣꯔꯠ ꯇꯧꯏ꯫ ꯑꯗꯨꯒꯁꯨ ꯑꯩꯉꯣꯟꯗ ꯃꯅꯤꯄꯨꯔ ꯗꯦꯕꯂꯞꯃꯦꯟ ꯀꯥꯎꯟꯁꯤꯜꯒꯤ ꯆꯤꯌꯔꯄꯔꯁꯟ ꯃꯦꯗꯥꯝ ꯔꯤꯅꯥꯅꯁꯨ ꯌꯥꯝ ꯁꯞꯄꯣꯔꯠ ꯇꯧꯈꯤ, ꯃꯦꯗꯥꯝ ꯏꯕꯦꯝꯇꯣꯝꯕꯤ ꯁꯞꯄꯣꯔꯠ ꯇꯧꯈꯤ ꯑꯩꯉꯣꯟꯗ, ꯑꯗꯨꯒ ꯗꯣꯛꯇꯔ ꯋꯥꯏꯀꯦꯁꯣꯔ, ꯃꯣꯏꯅ ꯌꯥꯝ ꯃꯣꯔꯦꯜ ꯁꯞꯄꯣꯔꯠ ꯄꯤꯈꯤ꯫ ꯑꯗꯨꯒ ꯍꯦꯟꯅ ꯀꯟꯐꯤꯗꯦꯟꯁꯇꯣ ꯑꯃꯨꯛ ꯍꯦꯟꯅ ꯐꯪꯅ ꯑꯗꯨꯅ ꯆꯠꯅ ꯑꯩ ꯍꯟꯗꯛ ꯀ꯭ꯔꯥꯎꯟꯁꯤꯗꯤ ꯉꯝꯅ ꯂꯥꯛꯄꯅꯤ꯫ ꯑꯗꯨꯒ ꯍꯧꯖꯤꯛ ꯑꯩꯅ ꯍꯪꯗꯣꯏ ꯀꯣꯏꯁꯟꯁꯤꯅꯀꯣ, ꯑꯩꯈꯣꯏꯒꯤ ꯃꯤꯁꯦꯁ ꯑꯁꯥꯝ ꯑꯣꯏꯔꯤꯁꯤꯅ ꯑꯩꯈꯣꯏ ꯑꯥꯗ ꯆꯠꯂꯒ ꯀꯃꯥꯏꯅ ꯇꯧꯈꯤꯕ, ꯑꯗꯣ ꯑꯗꯨꯒꯤ ꯃꯇꯥꯡꯗꯁꯨ ꯈꯤꯇꯪ ꯍꯥꯏꯕꯤꯔꯣ꯫ ꯑꯩ ꯀꯣꯛꯇ ꯂꯩꯔꯤꯁꯤꯅ Mrs India World 2022 runners upꯅꯤ꯫ ꯑꯗꯩ ꯃꯈꯥꯗ ꯂꯩꯔꯤꯁꯤꯅ ꯃꯤꯁꯦꯁ ꯑꯁꯥꯝ, ꯁꯤꯅ ꯁꯕ ꯇꯥꯏꯇꯜꯅꯤ꯫ ꯑꯩꯈꯣꯏꯒꯤ ꯔꯥꯎꯟ ꯑꯃ ꯂꯩ, ꯔꯥꯎꯟ ꯑꯃꯗꯨꯗ ꯃꯁꯥꯅ ꯃꯁꯥꯒꯤ ꯀ꯭ꯔꯤꯌꯦꯇꯤꯞ ꯔꯥꯎꯟ, ꯃꯁꯥꯒꯤ ꯇ꯭ꯔꯦꯗꯤꯁꯟ, ꯃꯁꯥꯒꯤ ꯃꯥꯒꯤ ꯁ꯭ꯇꯦꯠꯇꯣ ꯔꯤꯄ꯭ꯔꯖꯦꯟ ꯇꯧꯕ꯫ ꯑꯩꯅ ꯑꯗꯨ ꯔꯤꯄ꯭ꯔꯖꯦꯟ ꯇꯧꯈꯤꯕꯗ ꯑꯁꯥꯝꯒꯤ ꯗ꯭ꯔꯦꯁ ꯁꯦꯠꯂꯒ, ꯑꯁꯥꯃꯤꯁ ꯗ꯭ꯔꯦꯁ ꯁꯦꯠꯂꯒ ꯔꯤꯄ꯭ꯔꯖꯦꯟ ꯇꯧꯈꯤ꯫ ꯑꯗꯨꯗ ꯑꯩꯅ ꯋꯥꯍꯩ ꯑꯃ ꯑꯩꯅ ꯍꯥꯏꯈꯤ, "Rhinos don't deserve to be killed, they are very precious, let us save rhino" ꯍꯥꯏꯅ ꯍꯥꯏꯈꯤ꯫ ꯑꯗꯨ ꯍꯥꯏꯕꯗꯨꯅ ꯑꯩꯁꯦ ꯃꯤꯁꯦꯁ ꯑꯁꯥꯝꯒꯤ ꯑꯦꯋꯥꯔꯗꯁꯨ ꯐꯪꯈꯤ꯫ ꯔꯦꯝꯞ ꯋꯥꯛ ꯊꯣꯛꯄꯁꯦ ꯀꯌꯥꯔꯛꯇꯤ ꯊꯣꯛꯍꯜꯂꯤ, ꯑꯗꯨꯒ ꯀꯌꯥꯔꯛ ꯗ꯭ꯔꯦꯁ ꯆꯦꯟꯖ ꯇꯧꯏ? ꯀꯃꯥꯏ ꯀꯃꯥꯏꯅ ꯇꯧꯏ? ꯐꯥꯏꯅꯦꯜꯁꯦ ꯑꯩꯈꯣꯏ 30ꯗ ꯑꯣꯏꯔꯦ꯫ 30 ꯅꯨꯃꯤꯠꯁꯤꯒ ꯑꯩꯈꯣꯏ ꯔꯥꯎꯟ ꯑꯍꯨꯝꯈꯛ ꯂꯩ꯫ ꯐꯥꯔꯁꯁꯤꯅ ꯀ꯭ꯔꯤꯌꯦꯇꯤꯞ ꯔꯥꯎꯟ, ꯑꯗꯩ ꯅꯦꯛꯁꯁꯤꯅ ꯑꯩꯈꯣꯏꯒꯤ ꯔꯦꯝꯞ ꯋꯥꯛ, ꯑꯗꯩ ꯂꯥꯁꯇꯅ ꯑꯩꯈꯣꯏ ꯃꯌꯥꯝ ꯄꯨꯜꯂꯒ ꯑꯀꯣꯟꯕ ꯔꯦꯝꯞ ꯋꯥꯛ ꯑꯃ ꯇꯧꯕ, ꯃꯁꯥ ꯃꯁꯥꯒꯤ ꯇꯧꯕ ꯁꯤꯡꯒꯜ ꯔꯦꯝꯞ ꯋꯥꯛ꯫ ꯑꯗꯣ ꯐꯥꯔꯁ ꯀ꯭ꯔꯤꯌꯦꯇꯤꯞ ꯔꯥꯎꯟꯁꯤꯒ ꯑꯩꯅ ꯑꯁꯥꯃꯤꯁ ꯇ꯭ꯔꯦꯗꯤꯁꯟꯗ ꯎꯠꯂꯦ꯫ ꯑꯗꯨꯒ ꯑꯩꯅ ꯍꯥꯏꯖꯔꯦ ꯀꯩꯀꯩ ꯍꯥꯏ ꯍꯥꯏꯗꯣ꯫ ꯑꯗꯨꯒ ꯑꯩꯅ ꯋꯤꯗꯤꯟ 15 ꯃꯤꯅꯤꯠꯁ, ꯑꯩ ꯃꯤꯅꯤꯠ 15 ꯃꯅꯨꯡꯗ ꯀꯣꯛꯇꯩ ꯍꯧꯅ ꯇꯣꯟꯕ ꯂꯣꯏꯅ ꯆꯦꯟꯖ ꯇꯧꯔꯤꯅꯤ꯫ ꯋꯤꯗꯤꯟ 15, ꯑꯩꯈꯣꯏꯗ ꯃꯤꯅꯤꯠ 15 ꯈꯛꯇꯅꯤ ꯄꯤꯔꯤꯁꯦ ꯁꯦꯀꯦꯟ ꯔꯥꯎꯟꯒꯤꯗꯃꯛ꯫ ꯁꯦꯀꯦꯟ ꯔꯥꯎꯟꯗꯨ ꯂꯣꯏꯔ ꯃꯇꯨꯡꯗ ꯊꯥꯔꯠ ꯔꯥꯎꯟ ꯌꯧꯕꯗꯁꯨ ꯑꯩꯈꯣꯏꯁꯦ ꯖꯁ 15 ꯃꯤꯅꯤꯠꯁꯅꯤ ꯄꯤꯔꯤꯕ, ꯅꯪ ꯅꯁꯥꯒꯤ ꯐꯤꯔꯣꯜ ꯍꯣꯡꯗꯣꯛꯄꯗꯩ, ꯈꯣꯡꯎꯞ ꯍꯣꯡꯗꯣꯛꯄꯗꯩ꯫ ꯌꯥꯝ ꯅꯨꯡꯉꯥꯏꯈꯤ, ꯌꯥꯝ ꯖꯥꯡ ꯖꯥꯡ ꯇꯧꯅ ꯌꯥꯝꯅꯁꯨ ꯅꯨꯡꯉꯥꯏꯈꯤ꯫ ꯑꯦꯛꯁꯄꯤꯔꯤꯌꯦꯟꯁ ꯌꯥꯝ ꯅꯨꯡꯉꯥꯏꯈꯤ꯫ ꯑꯗꯣ ꯑꯃꯨꯛꯀ ꯑꯃꯨꯛ ꯆꯠꯅꯤꯡꯉꯝꯃꯅꯤ꯫ ꯆꯠꯅꯤꯡꯉꯤꯁꯤꯗ ꯊꯕꯛ ꯑꯇꯩ ꯑꯃꯨꯛ ꯍꯟꯅ ꯇꯧꯅꯤꯡꯗꯦ, ꯑꯃꯨꯛ ꯍꯟꯅ ꯆꯠꯅꯤꯡꯉꯤ꯫ ꯁꯤꯗꯒꯤ ꯆꯠꯂꯒꯀꯣ, ꯗꯥꯏꯔꯦꯛ ꯑꯥꯗ ꯊꯨꯡꯉꯤꯁꯦ, ꯃꯣꯏ ꯑꯥꯒꯤ ꯃꯤꯅ, ꯍꯥꯏꯗꯤ ꯅꯣꯏꯁꯦ ꯀꯩꯅꯣ ꯇꯧꯕ꯭ꯔꯥ, ꯅꯠꯇ꯭ꯔꯒ ꯅꯣꯏ ꯅꯁꯥ ꯅꯁꯥꯒꯤ ꯇꯧꯔꯒ ꯂꯩꯔꯤꯔꯥ, ꯀꯃꯥꯏꯅ ꯇꯧꯔꯤ? ꯅꯠꯇꯦ, ꯃꯣꯏꯅ ꯇꯧꯕꯅꯤ꯫ ꯍꯣꯇꯦꯜ ꯑꯩꯈꯣꯏ ꯇꯧꯔꯤꯁꯦ꯫ ꯑꯩꯈꯣꯏꯗꯤ ꯈꯪꯗꯕꯅꯤꯅ ꯂꯣꯏꯅ ꯃꯌꯥꯝꯗ ꯍꯥꯏꯌꯣꯕ ꯑꯗꯨꯅ꯫ ꯑꯩꯈꯣꯏ ꯆꯠꯂꯤꯁꯦ ꯑꯥꯗ ꯂꯩꯔꯤꯁꯦ ꯔꯦꯗꯤꯁꯟ ꯕ꯭ꯂꯨ ꯗꯦꯜꯂꯤ, ꯄꯆꯤꯝ ꯕꯤꯍꯥꯔꯗ ꯂꯩꯕꯅꯤ꯫ ꯑꯗꯨꯗ ꯑꯩꯈꯣꯏ ꯃꯤ 14ꯈꯛ ꯂꯩ, ꯃꯥꯏ ꯃꯥꯏꯒꯤ ꯔꯨꯝ ꯁꯤꯌꯔ ꯇꯧꯅ ꯂꯩꯅꯩ ꯑꯩꯈꯣꯏ꯫ ꯔꯨꯝ ꯁꯤꯌꯔ ꯇꯧꯅ ꯂꯩ, ꯑꯅꯤ ꯑꯅꯤ ꯇꯧꯔ ꯔꯨꯝ ꯁꯤꯌꯔ ꯇꯧꯅ ꯂꯩ꯫ ꯑꯗꯨꯃꯥꯏꯅ ꯇꯧꯔꯒ ꯑꯥꯗ ꯑꯗꯨꯝ ꯂꯩꯍꯟꯕꯀꯣ? ꯑꯌꯨꯛꯀꯤ ꯑꯩꯈꯣꯏ ꯄꯨꯡ 5:30ꯗꯩꯅ ꯅꯨꯡꯗꯥꯡꯒꯤ ꯄꯨꯡ 12, 12:30 ꯐꯥꯎ ꯑꯩꯈꯣꯏ ꯃꯇꯝ ꯄ꯭ꯔꯦꯛꯇꯤꯁ ꯔꯥꯎꯟ, ꯄ꯭ꯔꯦꯛꯇꯤꯁ ꯔꯥꯎꯟ ꯇꯧꯅ ꯂꯩ꯫ ꯑꯗꯨꯒꯀꯣ, ꯑꯃꯅ ꯅꯣꯏꯅ ꯁꯤꯗ ꯑꯥꯗ ꯆꯠꯂꯒ ꯃꯦꯀꯞ ꯇꯧꯕ ꯂꯩꯗꯅꯀꯣ, ꯍꯥꯏꯗꯤ ꯗ꯭ꯔꯦꯁ, ꯑꯗꯒꯤꯗꯤ ꯍꯥꯏꯗꯤ ꯁꯤꯒꯨꯝꯕꯁꯤꯡꯁꯦ ꯅꯣꯏ ꯅꯁꯥꯒꯤꯔꯥ ꯅꯠꯇ꯭ꯔꯒ? ꯏꯁꯥꯒꯤ꯫ ꯏꯁꯥꯒꯤ ꯁꯤꯗ ꯂꯣꯏꯅ ꯄꯨꯔꯤꯕ? ꯇꯥꯡ 27ꯇꯩꯅ ꯇꯥꯡ 29 ꯐꯥꯎꯗꯤ ꯑꯩꯈꯣꯏ ꯏꯁꯥꯅ ꯂꯣꯏ ꯇꯧꯖꯩ꯫ 30 ꯅꯨꯃꯤꯠꯁꯦ ꯃꯣꯏ ꯏꯟꯇꯔꯅꯦꯁꯅꯦꯜ ꯃꯦꯀꯞ ꯑꯥꯔꯇꯤꯁ ꯄꯨꯔ ꯂꯥꯛꯏ꯫ ꯑꯣ, ꯃꯣꯏꯅ ꯑꯗꯨꯃꯥꯏꯅ ꯇꯧꯔꯒ ꯑꯗꯣ ꯃꯣꯏ ꯌꯦꯡꯅꯤꯡꯉꯦꯕ, ꯍꯥꯏꯗꯤ ꯅꯨꯃꯤꯠ ꯅꯤꯅꯤ ꯍꯨꯝꯅꯤ ꯑꯩꯈꯣꯏꯅ ꯃꯇꯝ ꯄꯤꯔꯤꯁꯦ, ꯏꯁꯥꯅ ꯃꯦꯀꯞ ꯇꯧꯕ ꯉꯝꯕ꯭ꯔꯥ, ꯍꯌꯦꯡ ꯀꯣꯟꯅ ꯂꯥꯛꯇ꯭ꯔꯗꯤ ꯈꯨꯗꯛꯇ ꯃꯦꯀꯞ ꯇꯧꯕ ꯃꯊꯧ ꯇꯥꯔꯗꯤ ꯑꯗꯨꯒꯤ ꯑꯗꯨꯗꯨꯒꯤꯁꯨ ꯇꯧꯍꯜꯂꯤꯕꯀꯣ꯫ ꯑꯗꯨ ꯆꯤꯆꯦ ꯁꯤꯗꯩ ꯆꯠꯄ ꯃꯇꯝꯗꯗꯤ ꯃꯊꯟꯇ ꯆꯠꯄ꯭ꯔꯥ ꯅꯠꯇ꯭ꯔꯒ ꯀꯃꯥꯏꯅ ꯇꯧꯏ? ꯑꯩ ꯏꯇꯣꯝꯇ ꯆꯠꯂꯤ꯫ ꯀꯩꯅꯣ, ꯌꯨꯝꯗꯗꯤ ꯏꯅꯦꯝꯕꯣꯛ ꯃꯁꯥ ꯉꯝꯗꯕ ꯂꯩꯕꯅꯤꯅ ꯑꯩ ꯍꯁꯕꯦꯟꯗꯒꯤ ꯂꯣꯏꯅ ꯆꯠꯄ ꯌꯥꯗꯕꯅꯤꯅ, ꯑꯗꯨꯅ ꯑꯩ ꯏꯇꯣꯝꯇ ꯆꯠꯂꯤ꯫ ꯁꯨꯃꯥꯏꯅ ꯆꯠꯄꯗꯨꯁꯨ? ꯆꯠꯄꯁꯤꯗꯤ ꯐ꯭ꯂꯥꯏꯠꯇ ꯆꯠꯂꯤ꯫ ꯑꯍꯥꯟꯕ ꯁꯤꯜꯆꯔꯗꯩꯅ ꯀꯣꯜꯀꯇꯥ ꯆꯠꯂꯦ, ꯀꯣꯜꯀꯇꯥꯗꯩꯗꯤ ꯗꯤꯜꯂꯤ꯫ ꯆꯠꯈꯤꯕ ꯃꯇꯝꯗ ꯏꯊꯣꯝꯇ ꯆꯠꯂꯤ, ꯀꯤꯁꯨ ꯀꯤꯗꯦ꯫ ꯍꯔꯥꯎ ꯍꯔꯥꯎ ꯆꯠꯂꯤ, ꯀꯩꯅꯣꯝꯗꯤ ꯄꯨ ꯂꯥꯛꯅꯕ ꯍꯥꯏꯅ꯫ ꯑꯗꯣ ꯃꯌꯥꯝꯗꯣ ꯎꯔꯒ ꯈꯔꯗꯤ ꯌꯥꯝ ꯀꯤꯔꯨꯔꯦ꯫ ꯀꯣꯟꯐꯤꯗꯦꯟꯁ ꯂꯩꯅ ꯆꯨꯝꯃꯦꯕ꯫ ꯅꯨꯄꯤ ꯑꯃ ꯑꯣꯏꯔꯗꯤ ꯁꯤꯒꯨꯝꯕ ꯒꯨꯟꯁꯦ ꯃꯌꯥꯝꯁꯨ ꯁꯣꯏꯗꯅꯃꯛꯀꯤ ꯆꯦꯟꯕꯤꯒꯗꯕꯅꯤ꯫ ꯍꯥꯏꯕꯗꯤ ꯅꯨꯄꯤ ꯑꯃ ꯑꯣꯏꯔꯒ ꯑꯩꯈꯣꯏꯅ ꯀꯤꯊꯨ ꯀꯤꯔꯨꯝ ꯑꯣꯏꯅ ꯍꯤꯡꯅ ꯂꯩꯕ ꯄꯨꯟꯁꯤꯗꯣ ꯑꯗꯨꯃꯥꯏꯅ ꯇꯧꯔꯣꯏꯗꯕꯅꯦꯕꯀꯣ꯫ ꯇꯧꯒꯦ ꯍꯥꯏꯅ ꯈꯟꯕ ꯊꯕꯛꯇꯣ ꯃꯥꯏ ꯄꯥꯛꯅꯕ ꯁꯣꯏꯗꯅ ꯍꯣꯠꯅꯔꯗꯤ ꯃꯥꯏ ꯄꯥꯛꯄ ꯉꯝꯃꯤ ꯍꯥꯏꯕꯁꯦ ꯉꯁꯤ ꯆꯤꯆꯦꯅ ꯑꯩꯈꯣꯏ ꯃꯌꯥꯝꯗ ꯇꯥꯛꯑꯕꯅꯤ, ꯈꯪꯉꯕꯅꯤ, ꯎꯍꯜꯂꯕꯅꯦꯕꯀꯣ꯫ ꯑꯗꯨꯅꯤ ꯃꯌꯥꯝ꯫ ꯑꯗꯨꯒꯀꯣ ꯍꯧꯖꯤꯛ ꯆꯤꯆꯦꯗ ꯑꯩ ꯑꯃꯈꯛꯀ ꯍꯪꯉꯛꯀꯦ ꯀꯣꯏꯁꯟ꯫ ꯑꯩꯁꯦ ꯇꯞꯄꯤ ꯇꯞꯄꯤ ꯇꯧꯅ ꯅꯤꯡꯁꯤꯡꯉꯛꯏꯅꯦꯕꯀꯣ꯫ ꯑꯗꯣ ꯑꯥꯗ ꯆꯤꯆꯦꯅ ꯂꯩꯃꯤꯟꯅꯔꯤꯕ ꯃꯤꯁꯤꯡꯗꯣ ꯀꯃꯥꯏ ꯀꯃꯥꯏ ꯇꯧꯏ, ꯐꯕ꯭ꯔꯥ? ꯃꯤ ꯄꯨꯝꯅꯃꯛ ꯂꯣꯏꯅ ꯑꯃꯅ ꯑꯃꯒꯤ ꯌꯥꯝꯅ ꯍꯦꯜꯞ ꯇꯧꯏ꯫ ꯑꯍꯥꯟꯕ ꯃꯊꯧ ꯇꯥꯕꯗ ꯑꯩꯅ ꯃꯦꯀꯞ ꯍꯩꯖꯗꯦ꯫ ꯑꯩꯗꯤ ꯃꯣꯏꯅ ꯑꯩ ꯑꯍꯥꯟꯕꯒꯤ ꯅꯣꯡ ꯅꯤꯅꯤ ꯈꯛꯇꯤ ꯃꯣꯏꯅ ꯃꯦꯀꯞ ꯇꯧꯕꯤꯈꯤ ꯌꯥꯝ ꯐꯖꯅ꯫ ꯑꯩꯗꯤ ꯀꯔꯤꯝ ꯍꯩꯇꯅ ꯑꯦꯛꯗꯝ ꯕꯦꯛ ꯄꯣꯔꯒ ꯆꯠꯂꯦ ꯍꯥꯏꯅ ꯆꯠꯂꯕꯅꯤ꯫ ꯍꯧꯖꯤꯛꯇꯤ ꯆꯤꯆꯦꯁꯦ ꯃꯁꯥꯅ ꯀꯦꯖꯔꯛꯏꯅꯦꯕ, ꯀꯌꯥꯝ ꯐꯖꯩꯅꯣ ꯌꯦꯡꯉꯨ꯫ ꯍꯧꯖꯤꯛꯇꯤ ꯍꯩꯔꯦ꯫ ꯌꯥꯝꯅ ꯂꯣꯏꯔꯦ, ꯑꯁꯦꯡꯕꯒꯤꯅꯤ ꯐꯖꯕꯅ ꯂꯣꯏꯔꯦ ꯅꯪ꯫ ꯑꯥꯗ ꯆꯠꯂꯒ ꯆꯥꯕ ꯊꯛꯄ ꯈꯣꯠꯄꯁꯦ? ꯑꯥꯗ ꯆꯠꯂꯒ ꯆꯥꯕ ꯊꯛꯄꯗꯤ ꯑꯩꯈꯣꯏ ꯍꯥꯏꯔꯨꯒ ꯏꯪꯂꯤꯁꯃꯦꯟ ꯇꯥꯔꯦ꯫ ꯈꯨꯠꯅ ꯆꯥꯕ ꯌꯥꯗꯦ꯫ ꯀꯩꯅꯣ ꯍꯥꯏꯕꯗ ꯐꯥꯏꯚ ꯁ꯭ꯇꯥꯔ ꯍꯣꯇꯦꯜꯅꯤ, ꯃꯄꯥꯟꯒꯤ ꯃꯤ ꯃꯌꯥꯝ ꯂꯥꯛꯄꯅꯤ, ꯆꯥꯃꯣꯁ ꯆꯥꯕꯅꯤꯅ ꯄꯨꯛꯇꯨꯗꯤ ꯊꯟꯗꯔꯦ꯫ ꯍꯣꯏ꯫ ꯑꯗꯨꯒ ꯂꯩꯃꯤꯟꯅꯔꯤꯕ ꯃꯤꯁꯤꯡꯗꯣ ꯂꯣꯏꯅ ꯃꯤꯁꯦꯁ ꯋꯤꯅꯔ ꯑꯣꯏ ꯂꯥꯛꯄꯅꯤꯅ ꯃꯣꯏ ꯆꯥꯛꯁꯨ ꯆꯥꯗꯦ꯫ ꯃꯣꯏꯗꯤ ꯍꯤꯟꯖꯥꯡ ꯅꯥꯄꯤ ꯈꯔ ꯆꯥꯏ, ꯐ꯭ꯔꯨꯠꯁ ꯈꯔ ꯆꯥꯏ꯫ ꯑꯩꯗꯤ ꯆꯥꯛ ꯆꯥꯗꯕ ꯃꯤ, ꯑꯩ ꯏꯇꯣꯝꯇ ꯆꯥꯛ ꯆꯥꯔꯦ, ꯏꯀꯥꯏ ꯏꯀꯥꯏꯅ ꯁꯨꯝ ꯆꯥꯔꯦ꯫ ꯑꯩꯈꯣꯏꯗꯤ ꯃꯩꯇꯩꯅꯤꯅ ꯆꯥꯛ ꯆꯥꯔꯗꯤ ꯍꯤꯡꯕ ꯉꯝꯕ꯭ꯔꯥꯗꯣ꯫ ꯑꯗꯨꯒ ꯆꯤꯆꯦꯗ ꯀꯣꯏꯁꯟ ꯑꯃꯒ ꯍꯪꯒꯦꯀꯣ꯫ ꯆꯤꯆꯦ ꯍꯣꯏꯒꯤ ꯁ꯭ꯀꯤꯟꯁꯦ ꯌꯥꯝ ꯐꯖꯩꯌꯦꯕ꯫ ꯍꯧꯖꯤꯛꯀꯤ ꯆꯤꯆꯦꯒꯤ ꯑꯉꯥꯡ ꯑꯅꯤꯁꯤꯁꯨ ꯑꯁꯦꯡꯕꯒꯤ ꯍꯥꯏꯅꯤꯀꯣ, ꯁ꯭ꯀꯤꯟ ꯌꯥꯝ ꯐꯖꯩꯌꯦꯕ꯫ ꯂꯣꯏꯅ ꯉꯧꯁꯣꯛ ꯉꯧꯁꯣꯛ ꯉꯧꯔꯒ ꯌꯥꯝ ꯅꯥꯜꯂꯦ꯫ ꯀꯃꯥꯏꯅ ꯇꯧꯔꯤꯅꯣ ꯁꯤ? ꯀꯩ ꯆꯥꯕꯗꯩ ꯇꯧꯔꯤꯅꯣ? ꯀꯃꯥꯏꯅ ꯇꯧꯔꯤꯅꯣ? ꯁꯤꯁꯨ ꯑꯝꯇꯪ ꯍꯥꯏꯕꯤꯌꯨ꯫ ꯑꯩꯈꯣꯏ ꯑꯦꯛꯆꯨꯋꯦꯂꯤ ꯑꯩꯈꯣꯏꯁꯦ ꯍꯥꯏꯗꯤ ꯌꯥꯝꯅ ꯊꯥꯎ ꯊꯨꯝ ꯌꯥꯝ ꯁꯤꯖꯤꯟꯅꯗꯦꯕ꯫ ꯁꯨꯝ ꯈꯤꯇꯪ ꯆꯝꯔꯞ ꯊꯥꯎꯗꯣ, ꯃꯁꯂꯥ ꯊꯥꯎ ꯊꯨꯝ ꯈꯔ ꯋꯥꯠꯅ ꯁꯤꯖꯤꯟꯅꯩ꯫ ꯃꯁꯂꯥ ꯋꯥꯠꯅ ꯁꯤꯖꯤꯟꯅꯩ꯫ ꯈꯔ ꯋꯥꯠꯅ꯫ ꯑꯁꯦꯡꯕꯩ ꯁ꯭ꯀꯤꯟ ꯌꯥꯝ ꯅꯥꯟꯈ꯭ꯔꯖꯥꯠꯅꯤ ꯑꯩꯅ ꯍꯥꯏ꯫ ꯀꯃꯥꯏꯅ ꯇꯧꯔꯤꯅꯣ ꯈꯪꯗꯦ꯫ ꯇꯦꯂꯦꯟ ꯔꯥꯎꯟꯗ ꯀꯃꯥꯏꯅ ꯀꯩꯀꯩ ꯄ꯭ꯔꯤꯄꯦꯌꯔ ꯇꯧꯏ, ꯀꯩꯀꯩ ꯇꯧꯍꯜꯂꯤ ꯑꯥꯗ? ꯑꯗꯨꯁꯨ ꯍꯥꯏꯔꯣ꯫ ꯇꯦꯂꯦꯟ ꯔꯥꯎꯟ ꯍꯥꯏꯕꯁꯤꯗꯤ ꯅꯪꯅ ꯅꯁꯥꯗ ꯌꯥꯎꯕ ꯇꯦꯂꯦꯟꯗꯨꯅꯦꯕ꯫ ꯍꯣꯏ, ꯑꯩ ꯖꯒꯣꯏ ꯁꯥꯕꯕꯨꯗꯤ ꯉꯝꯃꯤ, ꯕꯣꯂꯤꯋꯨꯗ ꯉꯝꯃꯤ, ꯏꯪꯂꯤꯁ ꯉꯝꯃꯤ, ꯑꯗꯣ ꯃꯩꯇꯩꯒꯤ ꯖꯒꯣꯏꯁꯤꯗꯤ ꯑꯩ ꯉꯁꯤꯐꯥꯎ ꯁꯥꯖꯗ꯭ꯔꯤ꯫ ꯑꯁꯤ ꯄꯦꯖꯦꯟꯁꯤꯒ ꯑꯍꯥꯟꯕ ꯁꯥꯔꯨꯕꯅꯤ꯫ ꯑꯗꯩ ꯃꯩꯇꯩ ꯗ꯭ꯔꯦꯁꯇꯨ ꯄꯨꯟꯁꯤꯒꯤ ꯁꯦꯠꯆꯗꯦ, ꯁꯤꯁꯨ ꯗ꯭ꯔꯦꯁ ꯑꯍꯥꯟꯕ ꯁꯦꯠꯄꯅꯤ꯫ ꯌꯨꯝꯗꯗꯤ ꯑꯉꯥꯡ ꯂꯩꯕꯅꯦ, ꯗ꯭ꯌꯨꯇꯤ ꯂꯩ, ꯏꯅꯦꯝꯕꯣꯛ ꯂꯩ ꯍꯥꯏꯅ ꯖꯒꯣꯏꯗꯣ ꯅꯣꯡꯃꯇ ꯄ꯭ꯔꯦꯛꯇꯤꯁ ꯇꯧꯕ ꯁꯪꯗꯦ꯫ ꯇꯥꯡ 29ꯁꯤꯒ ꯑꯩꯈꯣꯏ ꯇꯦꯂꯦꯟ ꯔꯥꯎꯟꯅꯤ꯫ ꯇꯥꯡ 29ꯒꯤ 4:30 ꯑꯌꯨꯛꯇ ꯍꯧꯒꯠꯂꯒ ꯑꯩꯅ ꯄꯨꯡ 5:30ꯐꯥꯎ ꯄ꯭ꯔꯦꯛꯇꯤꯁ ꯇꯧꯏ꯫ ꯑꯗꯨ ꯃꯇꯨꯡꯗ ꯃꯁꯥ ꯃꯊꯟꯇꯅ? ꯏꯁꯥ ꯏꯊꯟꯇ ꯇꯧꯖꯕ꯫ ꯃꯁꯥ ꯃꯊꯟꯇꯅ ꯇꯧꯔꯒ ꯁꯥꯖꯈꯤꯕꯅꯤꯅꯦ꯫ ꯁꯥꯖꯈꯤꯕꯅꯤꯅ꯫ ꯑꯁ, ꯌꯥꯝ ꯐꯩꯌꯦ꯫ ꯑꯗꯨꯒ ꯖꯖꯦꯁꯅ ꯑꯩꯒꯤ ꯗ꯭ꯔꯦꯁꯤꯡ, ꯑꯩꯒꯤ ꯗ꯭ꯔꯦꯁꯇꯣ, ꯑꯩꯈꯣꯏ ꯃꯩꯇꯩꯒꯤ ꯗ꯭ꯔꯦꯁꯇꯣ ꯌꯥꯝ ꯄꯥꯝꯈꯔꯦ꯫ ꯑꯗꯨꯒꯗꯤ ꯑꯍꯥꯟꯕꯁꯨ ꯇꯦꯂꯦꯟ ꯔꯥꯎꯟꯗ ꯑꯩꯅ ꯍꯥꯟꯅ ꯄꯨꯖꯩ, ꯑꯩꯅ ꯍꯥꯟꯅ ꯄ꯭ꯔꯖꯦꯟ ꯇꯧꯏ꯫ ꯃꯩꯇꯩ ꯅꯨꯄꯤ ꯑꯃ ꯑꯣꯏꯕꯅꯤꯅ ꯃꯩꯇꯩ ꯀꯜꯆꯔꯗꯨꯁꯨ ꯎꯠꯂꯝꯃꯦ꯫ ꯑꯗꯣ ꯑꯩ ꯑꯁꯥꯝꯒꯤ ꯑꯣꯏꯅ ꯑꯁꯥꯝꯒꯤ ꯀꯜꯆꯔꯁꯨ ꯎꯠꯆꯔꯝꯃꯦ꯫ ꯑꯗꯣ ꯑꯩꯈꯣꯏ ꯑꯁꯥꯝꯗꯒꯤꯗꯤ ꯃꯤ ꯀꯌꯥ ꯂꯥꯛꯏ? ꯑꯁꯥꯝꯗꯒꯤ ꯆꯤꯆꯦ ꯃꯊꯟꯇꯔꯥ ꯅꯠꯇ꯭ꯔꯒ? ꯑꯁꯥꯝꯗꯩ ꯑꯃꯈꯛ ꯂꯥꯛꯏ, ꯃꯥꯁꯦ ꯍꯥꯟꯅꯒꯤ ꯃꯤꯁꯦꯁ ꯑꯁꯥꯝ ꯑꯣꯏꯕꯅꯤ꯫ ꯃꯥꯒꯤ ꯁꯤꯡꯒꯜꯕꯨꯗꯤ ꯔꯅꯔꯁ ꯑꯞ ꯐꯪꯗꯦ, ꯃꯥꯒꯤ ꯁ꯭ꯄꯦꯁꯦꯜ ꯇꯣꯉꯥꯟꯅ ꯀꯦꯇꯥꯒꯣꯔꯤ ꯑꯃꯗ ꯄꯤꯕꯤꯈꯤ꯫ ꯑꯗꯣ ꯆꯤꯆꯦꯅ ꯍꯧꯖꯤꯛ ꯉꯝꯃꯒ ꯂꯥꯛꯄꯁꯦ ꯀꯃꯥꯏꯅ ꯐꯤꯜ ꯇꯧꯏ? ꯍꯧꯖꯤꯛ ꯍꯥꯟꯅꯒꯤ ꯋꯥꯈꯜꯒ, ꯈꯜꯂꯝꯕ ꯋꯥꯈꯜꯒ ꯍꯧꯖꯤꯛꯀ ꯆꯦꯟꯖ ꯑꯣꯏꯕ꯭ꯔꯥ, ꯀꯃꯥꯏꯅ ꯇꯧꯏ? ꯑꯗꯨꯁꯨ ꯍꯥꯏꯔꯣ꯫ ꯃꯣꯏ ꯃꯔꯛꯇ ꯑꯩ ꯀꯝꯄꯤꯇꯤꯁꯟꯗꯣ ꯌꯥꯝ ꯇꯐ ꯑꯣꯏꯕꯅꯤꯅ ꯑꯩꯕꯨꯗꯤ ꯖꯤꯔꯣ ꯕꯦꯛꯒ꯭ꯔꯥꯎꯟꯗ ꯆꯠꯄꯅꯤ, ꯃꯣꯗꯦꯂꯤꯡꯒꯤꯗꯤ ꯀꯔꯤꯝ ꯂꯩꯇꯦ, ꯑꯍꯥꯟꯕ ꯄꯨꯟꯁꯤꯒꯤ ꯑꯍꯥꯟꯕ ꯆꯠꯄꯅꯤ꯫ ꯑꯗꯨ ꯆꯠꯄꯁꯤꯗ ꯉꯝꯃꯛꯄꯁꯤꯗꯤ ꯑꯩ ꯍꯥꯏꯅꯤꯡꯉꯥꯏ ꯋꯥ ꯑꯦꯛꯁꯄ꯭ꯔꯦꯁ ꯇꯧꯕ ꯉꯝꯗ꯭ꯔꯦ, ꯀꯔꯤ ꯈꯨꯅꯨꯡꯉꯥꯏꯅꯣ ꯍꯥꯏꯗ꯫ ꯑꯃ ꯅꯠꯇꯦ ꯑꯅꯤ ꯑꯅꯤ ꯐꯪ ꯂꯥꯛꯄꯅꯤꯅ ꯑꯩꯅ ꯑꯩꯒꯤ ꯏꯁꯥꯒꯤ ꯑꯁꯥꯝ, ꯏꯁꯥꯒꯤ ꯁꯤꯜꯆꯔ, ꯑꯗꯩ ꯂꯩꯃꯤꯟꯅꯔꯤꯕ ꯑꯦꯟꯇꯥꯌꯔ ꯕꯔꯥꯛ ꯚꯦꯂꯤꯁꯦ ꯑꯩ ꯑꯥꯗ ꯔꯤꯄ꯭ꯔꯖꯦꯟ ꯇꯧꯕ ꯉꯝꯕꯁꯦ ꯁꯤꯒꯨꯝꯕ ꯍꯔꯥꯎꯅꯤꯡꯉꯥꯏꯗꯤ ꯂꯩꯇꯦ꯫ ꯆꯦ, ꯑꯥꯗ ꯅꯪꯅ ꯁꯤꯒ ꯔꯦꯝ ꯋꯥꯛ ꯇꯧꯕꯁꯦ, ꯑꯁꯤꯗꯒꯤ ꯅꯁꯥꯅ ꯍꯥꯏꯗꯤ ꯇꯝꯃꯒ ꯆꯠꯂꯤꯔꯥ, ꯃꯤ ꯇꯧꯔꯒ ꯇꯝꯃꯒ ꯆꯠꯂꯤꯔꯥ, ꯅꯠꯇ꯭ꯔꯒ ꯇꯝꯗꯕꯤꯗ ꯆꯠꯂꯤꯔꯥ, ꯀꯃꯥꯏꯅ ꯇꯧꯔꯤꯅꯣ? ꯑꯩ ꯍꯥꯏꯔꯛꯀꯦ꯫ ꯃꯤꯅ ꯇꯥꯔꯕꯨꯗꯤ ꯁꯨꯝ ꯀꯣꯛ ꯐꯠꯇꯦ ꯍꯥꯏꯅ ꯈꯟꯒꯅꯤ꯫ ꯂꯣꯏꯅ ꯇꯧ ꯂꯣꯏꯔꯦ, ꯀꯔꯤ ꯃꯦꯀꯞꯁꯨ ꯍꯩꯇꯦ, ꯔꯦꯝ ꯋꯥꯛꯁꯨ ꯍꯩꯇꯦ, ꯑꯦꯛꯗꯝ ꯆꯠꯄꯅꯤ, ꯆꯠꯇꯕ ꯌꯥꯗꯦ, ꯉꯝꯗꯕ ꯌꯥꯗꯦ, ꯑꯝꯇꯪ ꯑꯩ ꯄꯨꯟꯁꯤꯁꯤꯒ ꯑꯍꯥꯟꯕ ꯆꯥꯟꯁ ꯑꯃ ꯐꯪꯕꯅꯤ, ꯁꯤꯁꯦ ꯊꯥꯗꯣꯛꯄ ꯌꯥꯗꯦ ꯍꯥꯏꯅ ꯀꯔꯤꯝ ꯍꯩꯇ꯭ꯔꯤꯉꯩ ꯑꯥꯗ ꯆꯠꯂꯒ ꯇꯝꯃꯨꯔꯤꯅꯤ ꯂꯣꯏꯅ꯫ ꯑꯗꯣ ꯆꯤꯆꯦꯒꯤ ꯋꯥꯔꯤꯁꯦ ꯇꯥꯕꯗ ꯃꯌꯥꯝꯁꯨ ꯁꯣꯏꯗꯅꯃꯛꯀꯤ ꯆꯠꯄꯤꯅꯤꯡꯒꯅꯤ, ꯆꯠꯄꯤꯌꯨ, ꯁꯣꯏꯗꯅꯃꯛꯀꯤ ꯃꯥꯏ ꯄꯥꯛꯀꯅꯦꯕꯀꯣ꯫ ꯑꯗꯨꯒ ꯂꯣꯏꯅꯅ ꯃꯌꯥꯝ, ꯑꯩꯈꯣꯏꯒꯤ ꯆꯤꯆꯦꯁꯦ ꯀꯌꯥꯃꯇꯤꯒꯤ ꯆꯝꯃꯤ, ꯀꯌꯥꯃꯇꯤꯒꯤ ꯁꯤꯝꯄꯜ ꯑꯣꯏ, ꯀꯌꯥꯃꯇꯤꯒꯤ ꯅꯨꯡꯁꯤ ꯍꯥꯏꯕꯗꯣ ꯃꯌꯥꯝ ꯄꯨꯝꯅꯃꯛꯁꯨ ꯎꯔꯕꯅꯤꯅ ꯈꯪꯕꯤꯔꯝꯃꯅꯦꯕꯀꯣ, ꯑꯩꯉꯣꯟꯗꯒꯤ ꯍꯦꯟꯅ꯫ ꯑꯗꯨꯒ ꯆꯤꯆꯦꯒꯤ ꯏꯉꯥꯡ ꯃꯆꯥꯅꯤꯄꯥ ꯑꯗꯨꯒꯁꯨ ꯑꯩ ꯀꯣꯏꯁꯟ ꯈꯔ ꯍꯪꯖꯔꯛꯀꯦ, ꯃꯉꯣꯟꯗꯩꯁꯨ ꯀꯣꯏꯁꯟ ꯈꯔ ꯇꯥꯃꯤꯟꯅꯔꯁꯤꯕꯀꯣ꯫ ꯅꯪꯒꯤ ꯃꯃꯤꯡ ꯀꯩ ꯀꯧꯏ ꯍꯥꯏꯔꯣ? ꯁꯣꯚꯤꯌꯥ ꯁꯤꯡ ꯀꯧꯏ꯫ ꯅꯪ ꯀꯔꯝꯕ ꯁ꯭ꯀꯨꯜꯗ ꯇꯝꯃꯤꯕ? KBNIT ꯁꯤꯜꯆꯔꯗ꯫ ꯑꯣ, ꯅꯪ ꯀ꯭ꯂꯥꯁ ꯀꯌꯥ? 3꯫ ꯅꯅꯥꯎꯒꯤ ꯃꯃꯤꯡꯗꯤ ꯀꯩ ꯀꯧꯏꯕ? ꯁꯃꯥꯏꯔꯥ꯫ ꯑꯣꯍꯣ, ꯅꯅꯥꯎꯗꯤ ꯁ꯭ꯀꯨꯜ ꯇꯝꯃꯕꯣ? ꯃꯥ ꯁ꯭ꯀꯨꯜ ꯇꯝꯗ꯭ꯔꯤ꯫ ꯑꯣ, ꯅꯪꯒꯤ ꯑꯦꯖ ꯀꯌꯥ ꯐꯥꯏꯕ? 8 ꯐꯥꯗꯣꯔꯦ꯫ 8 ꯐꯥꯗꯣꯔꯦ꯫ ꯅꯅꯥꯎꯒꯤꯗꯤ? ꯅꯅꯥꯎꯒꯤ 1꯫ ꯑꯣꯍꯣ꯫ 1, 2, 3, ꯁ꯭ꯇꯥꯔꯠ꯫ ꯄ꯭ꯔꯥꯏꯝ ꯃꯤꯅꯤꯁꯇꯔ ꯂꯥꯛꯄꯒꯤ ꯍꯦꯛꯇ ꯕꯟ, ꯃꯟꯇ꯭ꯔꯤ ꯃꯟꯇ꯭ꯔꯤ ꯆꯥꯗꯕꯒꯤꯁꯨ ꯍꯦꯛꯇ ꯕꯟ, ꯗꯤꯜꯂꯤꯅ ꯊꯑꯣꯏꯕꯤꯗꯕꯒꯤꯁꯨ ꯍꯦꯛꯇ ꯕꯟ, ꯅꯥꯒꯥꯒ ꯂꯝꯖꯤꯟꯅꯕꯒꯤꯁꯨ ꯍꯦꯛꯇ ꯕꯟ, ꯇꯣꯇꯤ ꯂꯥꯛꯇꯕꯒꯤꯁꯨ ꯍꯦꯛꯇ ꯕꯟ, ꯕꯟ, ꯕꯟ ꯀꯧꯕ ꯅꯪꯁꯦ ꯑꯩꯈꯣꯏꯒꯤꯔꯣ? ꯋꯥꯔꯦꯗ ꯋꯥꯔꯦ, ꯄ꯭ꯔꯖꯥꯒꯤ ꯍꯤꯡꯕꯗ ꯋꯥꯔꯦ꯫ ꯑꯣ, ꯋꯥꯔꯦꯗ ꯋꯥꯔꯦ, ꯑꯩꯈꯣꯏꯗꯤ ꯍꯤꯡꯕꯗ ꯋꯥꯔꯦ꯫ ꯂꯣꯏꯔꯕꯣ? ꯅꯨꯄꯤ ꯄꯨꯝꯅꯃꯛꯇ ꯍꯥꯏꯒꯦ, ꯑꯉꯥꯡꯗꯩ ꯍꯧꯕ ꯑꯍꯟꯗꯩ ꯍꯧꯕ, ꯅꯁꯥ ꯅꯁꯥ ꯊꯥꯖꯕ ꯂꯦꯞꯀꯅꯨ꯫ ꯅꯪꯅ ꯊꯥꯖꯕꯗꯨ ꯍꯦꯟꯅ ꯀꯅꯥꯝ ꯅꯉꯣꯟꯗ ꯈꯪꯄꯣꯟꯇꯦ꯫ ꯅꯪꯅ ꯉꯝꯒꯅꯤ ꯍꯥꯏꯕꯗꯨ ꯁꯣꯏꯗꯅꯃꯛꯀꯤ ꯉꯝꯒꯅꯤ꯫ ꯑꯗꯨꯅꯤ ꯃꯌꯥꯝꯗꯣ, ꯃꯌꯥꯝ ꯑꯩꯒꯤ ꯚꯤꯗꯤꯑꯣꯁꯦ ꯁ꯭ꯋꯥꯏꯁꯤꯗ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯣꯃꯦꯟ ꯇꯧꯕ ꯀꯥꯎꯕꯤꯒꯅꯨ꯫ ꯍꯧꯖꯤꯛꯀꯤꯗꯤ ꯃꯌꯥꯝ ꯂꯣꯏꯁꯤꯟꯖꯔꯒꯦ꯫ ꯕꯥꯏ ꯕꯥꯏ꯫